Hello mayam ngasi blog ama ha parak sare ngasi gi blog sidi akhoi khungi ꯑꯩꯈꯣꯏ luhongba ꯈꯨꯟꯒꯤ luhongba ꯂꯨꯍꯣꯡꯕ ꯑꯃ ꯂꯩ ꯑꯗꯨꯒ ꯆꯠꯂꯤ ꯑꯩꯈꯣꯏ ꯈꯨꯟꯁꯤꯅ ꯍꯣꯖꯥꯏ ꯕꯤꯗ꯭ꯌꯥꯅꯒꯔ ꯑꯗꯨꯒ ꯅꯨꯄꯥꯒꯤ ꯌꯨꯝꯅ ꯚꯥꯂꯨꯛ ꯍꯥꯏ ꯑꯗꯣ ꯍꯧꯖꯤꯛ ꯑꯩꯈꯣꯏ ꯆꯠꯄꯒꯤ ꯒꯥꯔꯤꯁꯤꯗ ꯊꯥꯕ ꯍꯧꯔꯦ ꯒꯥꯔꯤ ꯑꯗꯣ ꯃꯌꯥꯝꯅ ꯚꯤꯗꯤꯑꯣꯁꯦ ꯑꯗꯨꯝ ꯍꯧꯖꯤꯛꯐꯥꯎ ꯌꯦꯡꯕꯤꯌꯨ ꯑꯗꯣ ꯑꯩꯈꯣꯏ ꯀꯌꯥꯗ ꯆꯠꯆꯔꯒꯦ ꯃꯌꯥꯝꯅ ꯚꯤꯗꯤꯑꯣꯁꯦ ꯅꯨꯡꯉꯥꯏꯕꯤꯔꯗꯤ ꯁꯕꯁꯀ꯭ꯔꯥꯏꯕ ꯀꯃꯦꯟ ꯇꯧꯕꯤꯔ ꯄꯥꯕꯤꯒꯅꯤ